ꯃꯔꯝ ꯑꯣꯏꯔꯒ ꯃꯇꯝ ꯑꯃꯗ ꯆꯍꯤ 25ꯅ, 26ꯅ, 30ꯅ ꯈꯟꯒꯗꯕ ꯋꯥꯈꯜ ꯑꯁꯦ ꯉꯁꯤ ꯆꯍꯤ 12, 13 ꯁꯨꯔꯤꯕ ꯑꯉꯥꯡꯁꯤꯡꯁꯤꯅ ꯈꯟꯕ ꯍꯧꯔꯛꯑꯦꯕ꯫ ꯑꯩꯈꯣꯏꯒꯤ ꯋꯥꯈꯜꯅ ꯂꯥꯝꯕ ꯐꯪꯗꯕ ꯋꯥꯈꯜ ꯀꯌꯥ, ꯑꯗꯨꯒꯨꯝꯂꯕ ꯈꯜꯂꯒ ꯂꯩꯔꯝꯕ ꯑꯃꯁꯨꯡ ꯑꯗꯨꯝ ꯍꯥꯏꯅ ꯃꯈꯣꯏꯒꯤ ꯋꯥꯔꯤ ꯁꯥꯟꯅꯕꯗ ꯇꯥꯔꯨꯕ ꯍꯥꯏꯔꯤꯕ ꯃꯌꯥꯝ ꯑꯁꯤ ꯀꯔꯤꯒꯤ ꯖꯔꯤꯌꯥꯗꯒꯤꯅꯣ? ꯉꯁꯤ ꯃꯈꯣꯏꯅ ꯌꯦꯡꯍꯩꯗꯕ ꯃꯐꯝꯗ ꯌꯦꯡꯂꯨꯕ ꯑꯃꯁꯨꯡ ꯇꯧꯍꯩꯗꯕ ꯊꯕꯛ ꯀꯌꯥ ꯇꯧꯔꯛꯄ, ꯃꯈꯣꯏꯒꯤ ꯃꯃꯥꯡꯗꯁꯨ ꯐꯠꯇꯕ ꯀꯌꯥ ꯎꯍꯜꯂꯛꯄꯅ ꯃꯔꯝ ꯑꯣꯏꯔꯒ ꯃꯈꯣꯏꯁꯤꯡ ꯑꯗꯨꯅ ꯉꯁꯤꯒꯤ ꯐꯠꯇꯕ ꯊꯕꯛ ꯀꯌꯥ ꯑꯁꯤ ꯎꯕ ꯇꯧꯕ ꯉꯝꯂꯛꯂꯤꯕꯅꯦꯕ꯫ ꯃꯁꯤ ꯌꯥꯝꯅ ꯆꯦꯛꯁꯤꯟꯅꯅꯕꯒꯤ ꯗꯔꯀꯥꯔꯅꯤ꯫ ꯅꯨꯡꯁꯤꯔꯕ ꯏꯄꯥ ꯏꯄꯜ ꯏꯆꯤꯜ ꯏꯅꯥꯎꯁꯤꯡ, ꯃꯔꯨꯑꯣꯏꯅ ꯑꯩꯈꯣꯏꯒꯤ ꯏꯃꯨꯡ ꯃꯅꯨꯡꯗ ꯂꯩꯔꯤꯕ ꯑꯉꯥꯡꯁꯤꯡ ꯆꯦꯛꯁꯤꯟꯒꯗꯕꯅꯤ꯫ ꯆꯠꯈ꯭ꯔꯤꯕ ꯑꯉꯥꯡꯁꯦ ꯀꯗꯥꯏ ꯌꯧꯅ ꯆꯠꯂꯤꯕꯅꯣ ꯍꯥꯏꯅ ꯑꯩꯅ ꯂꯥꯞꯅ ꯌꯦꯡꯂꯒ ꯁꯦꯟꯅꯕ ꯑꯃ ꯗꯔꯀꯥꯔ ꯑꯣꯏꯔꯦ ꯉꯁꯤ꯫ ꯑꯩꯒꯤ ꯏꯆꯥꯁꯦ ꯃꯃꯥꯟꯅꯕ ꯑꯃꯒ ꯄꯥꯈ꯭ꯔꯦ ꯍꯥꯏꯅ ꯃꯉꯣꯟꯗ ꯊꯥꯖꯔꯒ ꯊꯥꯗꯣꯛꯄꯒꯤ ꯃꯇꯝ ꯅꯠꯇ꯭ꯔꯦ꯫ ꯍꯜꯂꯛꯇ꯭ꯔꯤꯕ ꯐꯥꯎꯕ ꯃꯥꯒꯤ ꯈꯣꯡꯊꯥꯡ ꯑꯩ ꯃꯗꯨ ꯆꯦꯛꯁꯤꯟꯗꯕ ꯌꯥꯗꯦ, ꯁꯦꯟꯅꯗꯕ ꯌꯥꯗꯦ꯫ ꯉꯁꯤ ꯁꯦꯟꯅꯍꯧꯗꯕꯗꯒꯤ ꯑꯩꯒꯤ ꯏꯆꯥꯁꯤꯅ ꯐꯠꯇꯕꯒꯤ ꯍꯩꯅꯕꯤ ꯑꯃ ꯂꯩꯔꯛꯂꯕ ꯃꯇꯨꯡꯗ, ꯃꯥꯅ ꯐꯠꯇꯕꯒꯤ ꯍꯩꯅꯕꯤ ꯑꯗꯨ ꯂꯩꯔꯛꯂꯒ ꯊꯥꯗꯣꯛꯄ ꯉꯝꯂꯛꯇ꯭ꯔꯕ ꯃꯇꯝꯗ, ꯃꯥꯕꯨ ꯄꯣꯛꯄꯤꯔꯤꯕ ꯃꯃꯥ ꯑꯗꯣ, ꯃꯥꯕꯨ ꯄꯣꯛꯄꯤꯔꯤꯕ ꯃꯄꯥ ꯑꯗꯣ ꯑꯣ ꯈꯣꯡꯅ ꯀꯞꯂꯒ ꯆꯦꯟꯕ ꯅꯠꯇꯅ ꯎꯄꯥꯏ ꯂꯩꯇꯦ, ꯎꯄꯥꯏ ꯂꯩꯇꯦ꯫ ꯄꯣꯛꯂꯤꯕ ꯃꯃꯥ ꯑꯗꯨꯗ ꯃꯁꯥꯕꯨ ꯄꯣꯛꯄꯤꯔꯤꯕ ꯃꯄꯥ ꯑꯗꯨ ꯑꯣꯟꯁꯤꯜꯂꯒ ꯆꯩꯕ, ꯐꯨꯕ, ꯃꯉꯛ ꯃꯦꯠꯄ ꯑꯃꯁꯨꯡ ꯑꯁꯤꯅꯆꯤꯡꯕ ꯀꯌꯥ ꯇꯧꯕ ꯉꯝꯂꯛꯂꯤꯕꯁꯤ ꯀꯔꯤꯒꯤꯅꯣ? ꯑꯩꯅ ꯏꯆꯥꯅꯤ, ꯀꯔꯤꯁꯨ ꯂꯩꯇꯦ, ꯑꯩꯒꯤ ꯏꯆꯥꯁꯤ ꯗꯨꯅꯤꯌꯥꯗ ꯈ꯭ꯋꯥꯏꯗꯒꯤ ꯍꯦꯟꯅ ꯐꯩ ꯍꯥꯏꯅ ꯄꯤꯛꯂꯤꯉꯩꯗ ꯌꯣꯛꯈꯠꯈꯤꯕꯗꯨꯅ ꯃꯔꯝ ꯑꯣꯏꯔꯒ, ꯍꯥꯏꯔꯤꯕ ꯐꯩ ꯍꯥꯏꯅ ꯌꯣꯛꯈꯠꯂꯤꯕ ꯑꯐꯠꯇꯕ ꯀꯌꯥꯕꯨ ꯂꯣꯠꯁꯤꯜꯂꯒ ꯊꯝꯂꯤꯕ ꯏꯆꯥꯗꯣ ꯑꯗꯨꯅ ꯉꯁꯤꯗꯤ ꯑꯩꯒꯤ ꯉꯛꯁꯝ ꯃꯦꯠꯄ ꯉꯝꯂꯛꯀꯗꯧꯔꯤꯕꯅꯦꯕ꯫ ꯃꯐꯝ ꯃꯐꯝꯗ ꯃꯁꯤꯒꯤ ꯀꯦꯁ ꯂꯩꯔꯤ꯫ ꯃꯄꯥꯗ ꯃꯃꯥꯗ ꯑꯣꯟꯈꯠꯂꯒ ꯐꯨꯕ, ꯆꯩꯕ ꯑꯃꯁꯨꯡ ꯃꯄꯥ ꯃꯃꯥꯕꯨ ꯇꯥꯟꯊꯣꯛꯄ ꯉꯝꯕ ꯑꯗꯨꯒꯨꯝꯂꯕ ꯋꯥꯔꯤ ꯑꯩꯈꯣꯏꯅ ꯉꯁꯤ ꯇꯥꯔꯤꯕ ꯉꯥꯛꯇꯅꯤ꯫ ꯅꯨꯡꯁꯤꯔꯕ ꯏꯄꯥ ꯏꯄꯜ ꯏꯆꯤꯜ ꯏꯅꯥꯎꯁꯤꯡ, ꯑꯩꯈꯣꯏ ꯌꯥꯝꯅ ꯆꯦꯛꯁꯤꯟꯅꯅꯕꯒꯤ ꯃꯩ ꯃꯆꯥꯛꯅꯤ꯫ ꯉꯁꯤ ꯑꯩꯈꯣꯏꯅ ꯌꯥꯝꯅ ꯍꯣꯠꯅꯔꯤꯕ ꯃꯁꯖꯤꯗꯇ, ꯃꯛꯇꯕꯇ, ꯑꯐꯕꯒꯤꯗꯃꯛꯇ, ꯑꯉꯥꯡꯁꯤ ꯑꯣꯟꯊꯣꯛꯅꯅꯕꯒꯤꯗꯃꯛꯇ ꯑꯍꯤꯡ ꯅꯨꯡꯊꯤꯜ ꯇꯨꯝꯗꯕꯤꯗ ꯍꯣꯠꯅꯔꯤꯕ ꯃꯌꯥꯝ ꯑꯁꯦ ꯁꯤꯔꯒꯤ ꯃꯌꯨꯝ ꯌꯧꯈꯤꯕ ꯃꯇꯝꯗ ꯃꯗꯨꯕꯨ ꯆꯦꯛꯁꯤꯟꯅꯅꯕꯒꯤ, ꯁꯦꯟꯅꯅꯕꯒꯤꯗꯃꯛꯇ ꯔꯤꯁꯛ ꯂꯧꯕꯤꯅꯕ ꯀꯅꯥꯝꯇ ꯂꯩꯇꯦꯕ꯫ ꯉꯁꯤ ꯃꯐꯝ ꯑꯁꯤꯗ ꯂꯥꯛꯄ ꯃꯇꯝꯗ ꯑꯉꯥꯡ ꯑꯗꯣ ꯅꯃꯥꯖ ꯁꯣꯟꯗꯕꯒꯤꯗꯃꯛꯇ ꯆꯩꯔꯤ, ꯉꯥꯡꯉꯤ, ꯗꯤꯟꯗ ꯆꯠꯇꯕꯒꯤꯗꯃꯛꯇ, ꯁꯨꯟꯅꯠꯇ ꯑꯃꯜ ꯇꯧꯗꯕꯒꯤꯗꯃꯛꯇ ꯆꯩꯔꯤ, ꯉꯥꯡꯉꯤ꯫ ꯃꯌꯨꯝꯗ ꯌꯧꯈ꯭ꯔꯒ ꯑꯉꯥꯡ ꯑꯁꯦ, "ꯅꯪ ꯀꯔꯤꯒꯤꯗꯃꯛꯇ ꯅꯃꯥꯖ ꯁꯣꯟꯗꯦ? ꯅꯪ ꯆꯍꯤ 10 ꯌꯧꯗ꯭ꯔꯤꯕ꯭ꯔꯥ?" ꯍꯥꯏꯅ ꯆꯩꯕ ꯉꯝꯕ ꯂꯩꯇꯦꯕ꯫ ꯍꯥꯏꯔꯝꯕ ꯌꯥꯏ, ꯂꯩ, ꯃꯗꯨ ꯑꯇꯝꯅꯕꯅꯤ꯫ ꯑꯗꯨꯒ ꯍꯥꯏꯔꯤꯕ ꯏꯆꯥꯗꯣ, "ꯅꯪ ꯀꯨꯔꯥꯟ ꯁꯣꯜꯂꯕ ꯅꯠꯇ꯭ꯔꯥ? ꯀꯨꯔꯥꯟ ꯇꯤꯂꯥꯋꯠ ꯇꯧ" ꯍꯥꯏꯅ ꯐꯝꯂꯒ, ꯁꯪꯂꯒ ꯀꯨꯔꯥꯟ ꯄꯥꯛ ꯇꯤꯂꯥꯋꯠ ꯇꯧꯍꯟꯒꯗꯕꯅꯦꯕ꯫ ꯑꯗꯨꯃꯥꯏꯅ ꯇꯧꯍꯟꯕ ꯉꯝꯃꯒꯁꯨ ꯃꯗꯨꯕꯨ ꯇꯧꯍꯟꯕꯗꯤ ꯊꯣꯏꯗꯣꯛꯅ ꯂꯩꯈꯤꯗ꯭ꯔꯦꯕ꯫ ꯅꯨꯡꯁꯤꯔꯕ ꯏꯄꯥ ꯏꯄꯥ ꯏꯆꯤꯜ ꯏꯅꯥꯎꯁꯤꯡ, ꯌꯥꯝꯅ ꯆꯦꯛꯁꯤꯟꯅꯅꯉꯥꯏ ꯃꯆꯥꯛꯅꯤ꯫ ꯃꯗꯨ ꯇꯧꯍꯧꯗꯕꯅ ꯑꯐꯕꯒꯤ ꯃꯆꯨ ꯑꯗꯨ ꯃꯥꯒꯤ ꯊꯃꯣꯏꯗ ꯆꯨꯍꯜꯍꯧꯗꯕ, ꯑꯐꯕꯒꯤ ꯃꯆꯨꯗꯣ ꯊꯃꯣꯏꯗ ꯆꯨꯍꯜꯍꯧꯗꯕꯅ ꯃꯔꯝ ꯑꯣꯏꯔꯒ ꯃꯍꯥꯛ ꯐꯠꯇꯕꯗꯨ ꯇꯞꯅ ꯇꯞꯅ ꯑꯗꯨꯝ ꯆꯪꯉꯛꯑꯒ ꯐꯠꯇꯕ ꯑꯗꯨꯝ ꯌꯣꯝꯁꯤꯜꯂꯒ ꯂꯩꯈꯤꯕꯅꯦꯕ꯫ ꯉꯁꯤ ꯀꯨꯔꯥꯟ ꯄꯥꯛ ꯃꯄꯨꯝ ꯑꯃ ꯃꯛꯇꯕꯇꯒꯤ ꯁꯣꯜꯂꯒ ꯆꯠꯂꯕ ꯑꯉꯥꯡ ꯀꯌꯥ ꯀꯌꯥ, ꯑꯉꯥꯡ ꯀꯌꯥ ꯀꯌꯥ ꯉꯁꯤ ꯐꯪꯁꯟꯗ ꯑꯩꯈꯣꯏꯅ ꯂꯣꯏꯅ ꯎꯅꯔꯤꯕ ꯉꯥꯛꯇꯅꯤ꯫ ꯇꯧꯍꯩꯗꯕ ꯄꯔꯗꯥ ꯀꯥꯏꯔꯒ ꯈꯨꯝꯒꯗꯕ ꯃꯐꯝ ꯈꯨꯝꯗꯕꯤꯗ ꯏꯁꯩ ꯁꯛꯄ, ꯗꯥꯟꯁ ꯇꯧꯕ ꯈꯣꯠꯄ ꯃꯥ ꯇꯧꯗ꯭ꯔꯁꯨ ꯌꯥꯏ꯫ ꯗꯤꯟ ꯇꯝꯂꯕꯅꯤ, ꯃꯛꯇꯕꯇ ꯍꯥꯏꯔꯤꯕ ꯑꯗꯨ ꯁꯣꯜꯂꯕꯅꯤ, ꯀꯨꯔꯥꯟ ꯄꯥꯛ ꯌꯦꯡꯂꯒ ꯁꯣꯜꯂꯕꯅꯤ, ꯑꯃꯁꯨꯡ ꯅꯃꯥꯖ ꯁꯨꯟꯅꯠ ꯁꯔꯤꯌꯠ ꯂꯣꯏꯅ ꯈꯪꯂꯕ ꯑꯉꯥꯡ ꯑꯗꯨꯅ ꯉꯁꯤ ꯁ꯭ꯇꯦꯖ ꯃꯊꯛꯇ ꯀꯥꯔꯒ ꯇꯧꯍꯩꯗꯕ ꯊꯕꯛ ꯀꯌꯥ ꯇꯧꯕ ꯉꯝꯂꯛꯂꯤꯕꯁꯤ ꯀꯔꯤꯒꯤꯅꯣ? ꯀꯔꯤꯒꯤꯅꯣ? ꯃꯗꯨꯕꯨ ꯆꯦꯛꯁꯤꯜꯍꯧꯗꯕ, ꯁꯦꯟꯅꯍꯧꯗꯕ, ꯃꯃꯥꯗꯨꯅ ꯃꯄꯥꯗꯨꯅ ꯇꯧꯕ ꯌꯥꯔꯣꯏ ꯍꯥꯏꯅ ꯊꯤꯡꯕ ꯃꯇꯝꯗ ꯃꯗꯨ ꯁꯨꯛꯇꯧ ꯇꯧꯔꯣꯏ꯫ ꯑꯗꯨꯅ ꯃꯔꯝ ꯑꯣꯏꯔꯒ ꯃꯁꯤꯇ ꯅꯠꯇꯦ, ꯉꯁꯤ ꯃꯤ ꯈꯨꯗꯤꯡꯃꯛ ꯁꯣꯁꯤꯌꯦꯜ ꯃꯤꯗꯤꯌꯥ ꯄꯥꯏꯔꯒ ꯂꯩꯔꯤꯕꯅꯤ꯫ ꯅꯨꯡꯁꯤꯔꯕ ꯏꯄꯥ ꯏꯄꯥ ꯏꯆꯤꯜ ꯏꯅꯥꯎꯁꯤꯡ, ꯆꯍꯤ 10ꯒꯤ ꯑꯉꯥꯡꯗꯨꯅꯁꯨ ꯃꯣꯕꯥꯏꯜꯗꯨ ꯄꯥꯏꯔꯒ ꯍꯦꯛꯇ ꯅꯝꯃꯒ ꯊꯥꯒꯠꯂꯅꯤ꯫ ꯃꯗꯨꯒꯤ ꯑꯃꯥꯡꯕꯗꯤ ꯅꯨꯡꯁꯤꯔꯕ ꯏꯄꯥ ꯏꯄꯥ ꯏꯆꯤꯜ ꯏꯅꯥꯎꯁꯤꯡ, ꯑꯩꯈꯣꯏ ꯌꯥꯝꯅ ꯃꯨꯟꯅ ꯈꯟꯊꯒꯗꯕꯅꯤ꯫ ꯑꯩꯒꯨꯝꯕ ꯑꯉꯥꯡ ꯑꯃꯅ ꯊꯥꯒꯠꯂꯨꯕꯗꯨꯒꯤ ꯖꯔꯤꯌꯥꯗꯒꯤ ꯉꯁꯤ ꯄꯥꯉꯜ ꯁꯃꯥꯖ ꯄꯨꯝꯅꯃꯛ ꯆꯦꯟꯊꯅꯕꯒꯤ ꯖꯔꯤꯌꯥ ꯑꯃ ꯑꯣꯏꯔꯤꯕ ꯀꯔꯤꯒꯤꯅꯣ? ꯑꯩꯈꯣꯏ ꯆꯦꯛꯁꯤꯟꯕ ꯗꯔꯀꯥꯔꯅꯤ꯫ ꯑꯩꯒꯤ ꯏꯊꯧ ꯀꯔꯤꯅꯣ ꯃꯗꯨ ꯍꯥꯏꯕꯒꯤꯗꯃꯛꯇ ꯂꯩꯔꯤꯕ ꯑꯍꯜ ꯂꯃꯟ ꯑꯆꯧ ꯑꯁꯥꯡꯁꯤꯡꯁꯤꯅ ꯇꯧꯅꯖꯈꯤꯁꯤꯅꯤ꯫ ꯍꯥꯏꯔꯤꯕ ꯑꯩꯈꯣꯏ ꯈꯨꯗꯤꯡꯃꯛ ꯃꯁꯤꯒꯤ ꯌꯥꯝꯅ ꯈꯟꯊꯕ, ꯌꯥꯝꯅ ꯒ꯭ꯌꯥꯟ ꯇꯥꯕ ꯗꯔꯀꯥꯔꯅꯤ꯫ ꯌꯦꯡꯗꯕ ꯌꯥꯗ꯭ꯔꯦ, ꯅꯍꯥꯛ ꯌꯦꯡꯕꯤꯌꯨ, ꯄꯥꯕꯤꯌꯨ, ꯌꯦꯡꯕꯤꯌꯨ꯫ ꯅꯪꯒꯤ ꯃꯥꯏꯀꯩꯗꯒꯤ ꯇꯣꯉꯥꯟꯅ ꯍꯥꯏꯕꯗꯣ ꯍꯥꯏꯔꯨꯔꯅꯨ꯫ ꯍꯥꯏꯅꯅꯕꯒꯤꯗꯃꯛꯇ ꯃꯤ ꯑꯩ ꯅꯠꯇ꯭ꯔꯁꯨ, ꯃꯥ ꯅꯠꯇ꯭ꯔꯕꯁꯨ ꯃꯤ ꯃꯌꯥꯝ ꯑꯃ ꯂꯩꯈ꯭ꯔꯦ꯫ ꯑꯩꯅ ꯑꯩꯒꯤ ꯊꯃꯣꯏꯒꯤ ꯈꯔ ꯈꯖꯤꯛ ꯅꯨꯡꯉꯥꯏꯇꯕꯒꯤꯗꯃꯛꯇ ꯄꯪꯍꯥꯏꯗ ꯍꯥꯏꯕ, ꯄꯪꯏꯗ ꯏꯕꯁꯦ ꯇꯧꯔꯔꯣꯏꯁꯤ ꯍꯥꯏꯅ ꯗꯔꯈꯥꯁꯅꯤ꯫ ꯍꯥꯏꯔꯤꯕ ꯃꯌꯥꯝ ꯑꯁꯤ ꯑꯩꯈꯣꯏ ꯌꯥꯝꯅ ꯈꯟꯊꯕ ꯗꯔꯀꯥꯔꯅꯤ꯫ ꯑꯩꯈꯣꯏ ꯈꯨꯗꯤꯡꯃꯛꯀꯤ ꯄꯨꯟꯁꯤ, ꯑꯩꯈꯣꯏ ꯈꯨꯗꯤꯡꯃꯛꯀꯤ ꯄꯨꯟꯁꯤ ꯌꯥꯝꯅ ꯇꯥꯡꯕꯅꯤ, ꯌꯥꯝꯅ ꯇꯥꯡꯕꯅꯤ, ꯃꯃꯜ ꯂꯩꯕꯅꯤ꯫ ꯃꯃꯜ ꯂꯩꯈ꯭ꯔꯕ, ꯇꯥꯡꯈ꯭ꯔꯕ ꯄꯨꯟꯁꯤ ꯑꯁꯦ ꯗꯤꯟꯗꯒꯤ ꯃꯄꯥꯟ ꯂꯥꯟꯕ ꯃꯇꯝꯗ ꯌꯥꯝꯅ ꯂꯥꯏꯕ꯫ ꯑꯜꯂꯥꯍꯒꯤ ꯅꯕꯤ ꯑꯂꯩꯍꯤ ꯁꯂꯥꯝꯅ ꯍꯥꯏꯕꯤꯔꯝꯕ ꯋꯥꯐꯝ, "من تشبه بقوم فهو منهم"꯫ ꯀꯅꯥꯒꯨꯝꯕ ꯃꯤꯑꯣꯏ ꯑꯃꯅ ꯑꯇꯣꯞꯄ ꯀꯧꯝ ꯑꯃꯒꯤ ꯃꯇꯧ ꯇꯝꯕ ꯇꯥꯔꯕ, ꯃꯁꯥꯁꯤ ꯑꯇꯣꯞꯄ ꯀꯧꯝ ꯑꯃꯒꯤ ꯃꯇꯧ ꯇꯝꯕ ꯇꯥꯔꯕ, "فهو منهم", ꯍꯥꯏꯔꯤꯕ ꯃꯇꯧ ꯇꯝꯂꯤꯕ ꯃꯤ ꯑꯗꯣ ꯀꯧꯝ ꯑꯗꯨꯒ ꯂꯣꯏꯅꯅ ꯀꯌꯥꯃꯠꯀꯤ ꯅꯨꯃꯤꯠꯇ ꯍꯧꯒꯠꯍꯟꯒꯅꯤ ꯍꯥꯏꯕꯅꯦꯕ꯫ ꯑꯩ ꯉꯁꯤ ꯒꯩꯔ ꯑꯃꯅ ꯆꯠꯅꯕꯤ, ꯃꯍꯥꯛ ꯒꯩꯔ ꯑꯃꯅ ꯇꯧꯍꯧꯕ ꯐꯖꯈ꯭ꯔꯕ ꯆꯠꯅꯕꯤ ꯑꯃ, ꯏꯁꯂꯥꯝ ꯙꯔꯃꯒꯤꯗꯤ ꯅꯠꯇꯕ ꯒꯩꯔꯒꯤ ꯍꯥꯏꯔꯤꯕ ꯆꯠꯅꯕꯤ ꯑꯗꯣ ꯆꯠꯅꯕꯤꯅꯤ ꯍꯥꯏꯔ ꯑꯩꯅ ꯉꯁꯤ ꯄꯥꯝꯅ ꯄꯨꯁꯤꯜꯂꯛꯄ ꯇꯥꯔꯒꯗꯤ, ꯄꯨꯁꯤꯜꯂꯛꯂꯤꯕ ꯑꯩ ꯑꯁꯦ ꯍꯌꯦꯡ ꯑꯩꯅ ꯃꯨꯁꯜꯃꯥꯟ ꯑꯣꯏꯅ ꯍꯤꯡꯖꯕ ꯇꯥꯔꯒꯁꯨ ꯃꯈꯣꯏꯒꯤ ꯃꯔꯛꯇ, ꯀꯥꯐꯤꯔꯁꯤꯡꯒꯤ ꯃꯔꯛꯇ ꯍꯧꯒꯠꯂꯛꯀꯗꯧꯔꯤꯕꯅꯤ꯫ ꯑꯗꯨ ꯉꯁꯤ ꯑꯩꯈꯣꯏꯒꯤ ꯃꯔꯛꯇ ꯑꯃ ꯅꯠꯇ꯭ꯔꯒ ꯑꯃꯗꯤ ꯆꯠꯅꯕꯤ ꯂꯣꯏꯅ ꯄꯨꯁꯤꯟꯅꯔꯤꯕ ꯉꯥꯛꯇꯅꯦꯕ꯫ ꯁꯝꯒꯠꯅꯔꯛꯇ, ꯐꯤ ꯁꯦꯠꯄꯗ, ꯋꯥ ꯉꯥꯡꯕꯗ, ꯒꯩꯔꯒꯤ ꯃꯇꯧ ꯇꯝꯕ ꯃꯌꯥꯝ ꯑꯁꯦ ꯍꯌꯦꯡ ꯇꯝꯂꯤꯕ ꯀꯥꯡꯕꯨꯗꯨꯒꯤ ꯃꯔꯛꯇ ꯑꯜꯂꯥꯍꯅ ꯍꯧꯒꯠꯍꯟꯒꯅꯤ ꯍꯥꯏꯔꯤꯕ꯫ ꯑꯜꯂꯥꯍ ꯇꯥꯂꯥꯅ ꯑꯩꯈꯣꯏ ꯃꯥꯐ ꯇꯧꯕꯤꯕ ꯑꯣꯏꯁꯅꯨ꯫ ꯑꯩꯈꯣꯏ ꯈꯨꯗꯤꯡꯃꯛꯄꯨ ꯇꯥꯈꯤꯕ ꯈꯔ ꯈꯖꯤꯛ ꯑꯁꯤꯗ ꯑꯃꯜ ꯇꯧꯕ ꯉꯝꯕꯒꯤ ꯑꯜꯂꯥꯍ ꯇꯥꯂꯥꯅ ꯄꯥꯡꯒꯜ ꯄꯤꯅꯕꯤꯕ ꯑꯣꯏꯁꯅꯨ꯫